ꯀꯨꯝꯕꯤ ꯀꯧꯕ ꯌꯥꯝꯅ ꯐꯖꯔꯕ, ꯐꯖ ꯐꯖꯅ ꯊꯜꯂꯕ ꯈꯨꯡꯒꯪ ꯑꯃꯗ ꯆꯤꯡꯈꯩ ꯀꯧꯕ ꯂꯧꯎꯕ ꯅꯨꯄꯥ ꯑꯃ ꯂꯩꯔꯝꯃꯤ꯫ ꯃꯈꯜ ꯃꯈꯥ ꯀꯌꯥꯒꯤ ꯃꯍꯩ ꯃꯔꯣꯡꯁꯤꯡ ꯃꯍꯥꯛꯀꯤ ꯂꯧꯕꯨꯛ ꯏꯪꯈꯣꯜꯁꯤꯡꯗ ꯊꯥꯗꯨꯅ ꯌꯥꯝꯅ ꯃꯔꯥꯡ ꯀꯥꯏꯅ ꯅꯨꯡꯉꯥꯏ ꯌꯥꯏꯐꯅ ꯄꯥꯜꯂꯝꯃꯤ꯫ ꯃꯍꯥꯛꯀꯤ ꯂꯧꯎ ꯁꯤꯡꯎ ꯇꯧꯕ ꯑꯁꯤꯗ ꯃꯇꯦꯡ ꯄꯥꯡꯕꯤꯕ ꯃꯍꯥꯛꯅ ꯌꯥꯝꯅ ꯅꯨꯡꯁꯤꯅ ꯂꯣꯏꯖꯕ ꯃꯍꯥꯛꯀꯤ ꯁꯟ ꯂꯥꯕ ꯑꯃ ꯂꯩꯔꯝꯃꯤ꯫ ꯆꯤꯡꯈꯩꯅ ꯄꯤꯖ ꯄꯤꯊꯛ ꯐꯕꯅꯤꯅ ꯃꯍꯥꯛꯀꯤ ꯁꯟ ꯑꯗꯨ ꯃꯁꯥ ꯃꯎ ꯐꯔꯝꯃꯤ, ꯊꯕꯛꯁꯨ ꯌꯥꯝꯅ ꯃꯄꯥꯡꯒꯜ ꯂꯩꯅ ꯁꯨꯕ ꯉꯝꯂꯝꯃꯤ꯫ ꯈꯨꯡꯒꯪ ꯑꯁꯤꯃꯛꯇꯗ ꯐꯩꯖꯥꯎ ꯀꯧꯕ ꯅꯨꯄꯥ ꯑꯃꯁꯨ ꯂꯩꯔꯝꯃꯤ꯫ ꯃꯍꯥꯛꯀꯤꯗꯤ ꯃꯍꯥꯛꯀꯤ ꯁꯟ ꯑꯗꯨ ꯁꯤꯈꯤꯕꯗꯒꯤ ꯃꯍꯥꯛꯀꯤ ꯂꯧꯕꯨꯛꯀꯤ ꯊꯕꯛ ꯑꯃꯁꯨꯡ ꯃꯍꯥꯛꯀꯤ ꯄꯣꯠ ꯆꯩ ꯄꯨꯊꯣꯛ ꯄꯨꯁꯤꯟ ꯇꯧꯕꯗꯁꯨ ꯑꯁꯨꯛꯀꯤ ꯃꯇꯤꯛ ꯋꯥꯔꯝꯃꯤ꯫ ꯐꯩꯖꯥꯎꯅ ꯑꯁꯨꯝ ꯂꯝꯕꯤꯗ ꯂꯥꯡꯅ ꯂꯥꯡꯅ ꯋꯥꯈꯜ ꯇꯧꯔꯝꯃꯤ꯫ "ꯁꯤꯗꯤ ꯑꯩꯒꯤ ꯁꯟ ꯑꯃ ꯂꯩꯇ꯭ꯔꯕꯗꯤ ꯑꯩꯒꯤ ꯊꯕꯛꯁꯤꯡꯁꯤ ꯑꯃꯠꯇ ꯌꯥꯔꯔꯣꯏ꯫ ꯑꯗꯨꯅ ꯀꯅꯥꯒꯤ ꯁꯟ ꯑꯐꯕ ꯂꯩ? ꯑꯃꯇꯪ ꯋꯥꯏꯔꯒ ꯑꯩ ꯁꯤꯖꯤꯟꯅꯕ ꯇꯥꯔꯦ꯫ ꯑꯋꯥꯏꯃꯟ ꯃꯇꯤꯛ ꯆꯥꯅ ꯍꯦꯛ ꯄꯤꯔꯒ ꯂꯣꯏꯔꯦꯗ꯫" ꯐꯩꯖꯥꯎꯅ ꯋꯥꯈꯜ ꯇꯧꯅ ꯇꯧꯅ ꯑꯁꯨꯝ ꯂꯝꯕꯤꯗ ꯂꯥꯛꯄꯗ ꯆꯤꯡꯈꯩꯒꯤ ꯁꯟ ꯑꯐꯕ ꯑꯃ ꯂꯩꯕꯅꯤ ꯍꯥꯏꯕꯁꯤ ꯅꯤꯡꯁꯤꯡꯂꯛꯂꯝꯃꯤ꯫ ꯑꯗꯨꯅ ꯆꯤꯡꯈꯩꯒꯤ ꯃꯌꯨꯝꯗ ꯍꯦꯛꯇ ꯆꯪꯂꯒ ꯆꯤꯡꯈꯩꯒꯤ ꯁꯟ ꯑꯗꯨ ꯋꯥꯏꯔꯨꯔꯒꯦ ꯍꯥꯏꯅ ꯋꯥꯈꯜꯗ ꯆꯞ ꯌꯨꯡꯅ ꯂꯦꯞꯂꯗꯨꯅ ꯆꯤꯡꯈꯩꯒꯤ ꯃꯌꯨꯝ ꯇꯝꯅ ꯈꯣꯡꯁꯥꯜꯂꯛꯂꯝꯃꯤ꯫ ꯇꯥꯟꯖꯥ ꯑꯗꯨꯗ ꯆꯤꯡꯈꯩꯗꯨ ꯆꯝꯄ꯭ꯔꯥ ꯃꯈꯣꯡꯒꯤ ꯅꯥꯄꯤ ꯁꯦꯡꯗꯣꯛꯇꯨꯅ ꯂꯩꯔꯝꯃꯤ꯫ ꯆꯩꯔꯛꯇꯨꯗ ꯄꯔꯞ ꯄꯔꯞ ꯆꯪꯁꯤꯜꯂꯛꯇꯨꯅ ꯐꯩꯖꯥꯎꯅ ꯍꯥꯏ, "ꯏꯇꯥꯎ ꯆꯤꯡꯈꯩ, ꯅꯪꯒꯤ ꯁꯟ ꯑꯗꯨ ꯑꯩ ꯃꯇꯝ ꯈꯔ ꯋꯥꯏꯖꯕ ꯇꯥꯔꯦ꯫ ꯑꯩꯒꯤ ꯊꯕꯛ ꯏꯪꯈꯥꯡ ꯈꯨꯗꯤꯡꯃꯛꯁꯦ ꯁꯟ ꯌꯥꯎꯗ꯭ꯔꯕꯗꯤ ꯑꯃꯠꯇ ꯍꯦꯛ ꯌꯥꯗ꯭ꯔꯦ, ꯂꯣꯏꯅ ꯐꯦꯜ ꯑꯣꯏꯔꯦ꯫" "ꯍꯣꯏ, ꯌꯥꯏꯌꯦ, ꯌꯥꯏꯌꯦ, ꯂꯧꯑꯣꯅꯦ꯫ ꯑꯗꯨꯕꯨ ꯆꯍꯤ ꯑꯃꯈꯛꯇꯪ ꯂꯧꯑꯣꯀꯣ, ꯑꯗꯨꯒ ꯑꯩ ꯑꯃꯨꯛ ꯁꯤꯟꯅꯗꯣꯏꯅꯦ꯫" "ꯀꯩꯁꯨ ꯋꯥꯔꯨꯅꯨꯗ, ꯑꯋꯥꯏꯃꯟ ꯋꯥꯠꯇꯅꯕ ꯑꯩꯅ ꯂꯣꯏꯅ ꯄꯤꯅꯤꯗ꯫ ꯑꯗꯨꯗꯤ ꯅꯪꯒꯤ ꯁꯟꯁꯦ ꯑꯩ ꯄꯨꯔꯒꯦꯀꯣ꯫" "ꯐꯔꯦꯅꯦ, ꯍꯣꯏ, ꯌꯥꯔꯦ, ꯌꯥꯔꯦ, ꯄꯨꯔꯣ, ꯄꯨꯔꯣ꯫" ꯑꯗꯨꯗꯒꯤꯗꯤ ꯐꯩꯖꯥꯎꯅ ꯁꯟ ꯑꯗꯨ ꯄꯨꯔꯗꯨꯅ ꯃꯍꯥꯛꯀꯤ ꯊꯕꯛ ꯈꯨꯗꯤꯡꯃꯛ ꯄꯥꯡꯊꯣꯛꯂꯨꯔꯒꯦ ꯈꯟꯗꯨꯅ ꯍꯔꯥꯎꯅ ꯆꯠꯈꯤꯔꯝꯃꯤ꯫ ꯑꯗꯨꯗꯒꯤꯗꯤ ꯐꯩꯖꯥꯎꯅ ꯃꯥꯒꯤ ꯂꯧ ꯈꯣꯏꯕ ꯃꯇꯝꯗꯁꯨ ꯁꯟ ꯑꯗꯨꯕꯨ ꯐꯨ ꯐꯨꯗꯨꯅ ꯅꯩꯊꯦꯛꯄ ꯃꯈꯩ ꯁꯤꯖꯤꯟꯅꯔꯝꯃꯤ꯫ ꯑꯗꯨꯒ ꯂꯧꯔꯣꯛ ꯄꯟꯊꯥꯗꯁꯨ ꯅꯩꯊꯦꯛꯄ ꯃꯈꯩ ꯐꯧ ꯍꯣꯡꯒꯠꯍꯟꯕꯗ ꯁꯤꯖꯤꯟꯅꯔꯝꯃꯤ꯫ ꯑꯗꯨꯒ ꯃꯆꯤꯟꯖꯥꯛꯇꯤ ꯅꯤꯡꯊꯤ ꯅꯨꯡꯉꯥꯏꯅ ꯄꯤꯖꯕꯤꯔꯝꯗꯦ꯫ ꯑꯗꯨꯗꯒꯤꯗꯤ ꯁꯟ ꯑꯗꯨ ꯋꯥꯕꯅ ꯄꯣꯞ ꯇꯥꯔꯝꯃꯤ꯫ ꯐꯤꯕꯝꯁꯨ ꯅꯣꯡꯃ ꯅꯣꯡꯃꯒꯤ ꯑꯁꯨꯝ ꯑꯁꯨꯝ ꯁꯣꯛꯆꯤꯜꯂꯛꯂꯝꯃꯤ꯫ ꯑꯗꯨꯗꯒꯤꯗꯤ ꯁꯨꯝ ꯁꯨꯝ ꯁꯣꯟꯖꯤꯜꯂꯛꯄꯅ ꯁꯔꯨꯗ ꯎꯟꯇꯅ ꯀꯨꯞꯂꯕ ꯐꯤꯕꯝ ꯍꯥꯏꯕꯗꯨ ꯑꯣꯏꯔꯛꯂꯝꯃꯤ꯫ ꯍꯥꯏꯅꯈꯤꯕ ꯃꯇꯝ ꯆꯍꯤ ꯑꯃ ꯐꯥꯔꯗꯨꯅ ꯆꯤꯡꯈꯩꯅ ꯄꯩꯖꯥꯎꯒꯤ ꯃꯌꯨꯝꯗ ꯃꯍꯥꯛꯀꯤ ꯁꯟ ꯑꯗꯨ ꯂꯧꯕ ꯂꯥꯛꯄ ꯃꯇꯝꯗꯗꯤ ꯁꯟ ꯑꯗꯨ ꯑꯔꯣꯏꯕ ꯌꯥꯍꯤꯞ ꯇꯥꯟꯈꯤꯔꯝꯃꯤ꯫ ꯑꯗꯨꯛ ꯅꯨꯡꯁꯤꯅ ꯂꯣꯏꯖꯕ ꯆꯤꯡꯈꯩꯒꯤ ꯁꯟ ꯑꯗꯨ ꯁꯤꯈ꯭ꯔꯦ ꯇꯥꯕꯗ ꯆꯤꯡꯈꯩ ꯑꯁꯨꯛꯀꯤ ꯃꯇꯤꯛ ꯊꯃꯣꯏ꯫ ꯃꯈꯥ ꯇꯥꯕ ꯇꯣꯉꯥꯟ ꯇꯣꯉꯥꯟꯕ ꯃꯈꯜꯒꯤ ꯚꯤꯗꯤꯑꯣꯁꯤꯡ ꯌꯦꯡꯕ ꯐꯪꯕꯤꯅꯕꯒꯤꯗꯃꯛꯇ SK ꯁꯂꯥꯏꯔꯦꯜ ꯀꯨꯕꯤꯕ ꯍꯥꯏꯔꯤꯕ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯚꯤꯗꯤꯑꯣ ꯑꯁꯤꯕꯨ ꯅꯨꯡꯉꯥꯏꯕꯤꯔꯕꯗꯤ ꯂꯥꯏꯛ ꯇꯧꯕꯤꯌꯨ, ꯑꯗꯨꯒ ꯃꯊꯪꯗ ꯀꯔꯝꯕ ꯃꯈꯜꯒꯤ ꯚꯤꯗꯤꯑꯣ ꯊꯥꯒꯠꯍꯟꯅꯤꯡꯕꯒꯦ ꯍꯥꯏꯕꯗꯨ ꯀꯃꯦꯟ ꯁꯦꯛꯁꯟꯗ ꯏꯕꯤꯔꯝꯃꯨ꯫ ꯑꯔꯣꯏꯕꯗ ꯄꯨꯝꯅꯃꯛꯄꯨ ꯑꯃꯨꯛꯀ ꯍꯟꯅ ꯊꯥꯒꯠꯆꯔꯤ꯫ Subscribe to this channel.